74 kgs ꯂꯩꯔꯝꯕꯗꯒꯤ ꯑꯩ ꯍꯧꯖꯤꯛ 61 ꯂꯩꯔꯦ ꯁꯤꯒꯤ ꯃꯇꯥꯡꯗ ꯇꯤꯞꯁꯦ ꯈꯪꯅꯤꯡꯉꯒꯗꯤ ꯑꯩꯅ ꯄꯥꯡꯊꯣꯛꯇꯣꯔꯤꯕ ꯍꯧꯖꯤꯛ ꯁꯦꯁꯟ ꯑꯃ ꯀꯣ ꯊꯥ ꯑꯃꯗ ꯑꯃꯨꯛꯇꯪ ꯅꯠꯇ꯭ꯔꯒ ꯑꯅꯤꯔꯛ ꯑꯩ ꯁꯦꯁꯟ ꯇꯧꯔꯛꯀꯅꯤ ꯑꯗꯨꯒꯤ ꯃꯇꯥꯡꯗ ꯂꯣꯏꯅꯃꯛ ꯍꯥꯏꯖꯔꯛꯀꯅꯤ ꯑꯗꯨꯒꯤ ꯁꯦꯁꯟꯗꯨꯗ ꯑꯩꯅ ꯃꯌꯥꯝꯗ ꯍꯥꯏꯖꯔꯛꯇꯣꯏꯁꯦ ꯀꯃꯥꯏꯅ ꯋꯦꯠꯁꯦ ꯇꯥꯒꯦ ꯑꯗꯨꯒ ꯀꯃꯥꯏꯅ ꯑꯩꯈꯣꯏꯒꯤ ꯋꯦꯠ ꯍꯟꯊꯅꯕ ꯕ꯭ꯔꯦꯊ ꯋꯥꯛ ꯃꯌꯥꯝ ꯂꯣꯏꯅꯃꯛ ꯇꯥꯛꯂꯛꯀꯅꯤꯀꯣ ꯁꯤꯒꯤ ꯄ꯭ꯔꯣꯒ꯭ꯔꯥꯝꯁꯦ ꯑꯩꯈꯣꯏꯒꯤ ꯃꯃꯥꯁ ꯈꯛꯇꯪꯒꯤ ꯑꯣꯏꯒꯅꯤ ꯃꯃꯥꯡꯗꯁꯨ ꯑꯩꯅ ꯍꯥꯏꯖꯈ꯭ꯔꯦ ꯑꯗꯣ ꯃꯃꯥꯡꯒꯤ ꯚꯤꯗꯤꯑꯣꯗ ꯃꯌꯥꯝꯅ ꯔꯦꯗꯤ ꯑꯅ ꯏꯕꯤꯔꯛꯄ ꯃꯌꯥꯝꯗꯣ ꯑꯩ ꯑꯗꯨꯒꯤ ꯄ꯭ꯔꯣꯒ꯭ꯔꯥꯝꯗꯣ ꯄꯥꯡꯊꯣꯛꯄ ꯉꯝꯈꯤꯗꯦꯀꯣ ꯃꯔꯝꯗꯤ ꯑꯉꯥꯡꯁꯦ ꯑꯩ ꯏꯊꯟꯗꯅ ꯁꯦꯟꯅꯕꯅꯤꯅ ꯑꯗꯨꯒ ꯃꯇꯝꯁꯨ ꯀꯥꯏꯊꯣꯛꯄ ꯉꯝꯈꯤꯗꯦ ꯍꯧꯖꯤꯛꯇꯤ ꯑꯩ ꯉꯝꯃꯅꯤ ꯑꯗꯣ ꯃꯌꯥꯝ ꯖꯣꯏꯟ ꯇꯧꯅꯤꯡꯉꯒꯗꯤ ꯑꯩꯒꯤ DMsꯇ ꯃꯤꯡꯒ ꯂꯣꯏꯅꯅ ꯅꯝꯕꯔꯒ ꯂꯣꯏꯅꯅ ꯑꯃꯨꯛ ꯊꯥꯕꯤꯔꯛꯑꯣ ꯁꯤꯒꯤ ꯁꯦꯁꯟꯁꯤꯗ ꯐ꯭ꯔꯤ ꯑꯣꯐ ꯀꯣꯔꯁ ꯑꯗꯨꯒ ꯃꯌꯥꯝꯅ ꯗꯣꯅꯦꯁꯟ ꯇꯧꯅꯤꯡꯕ ꯑꯗꯨꯝ ꯑꯉꯝꯕ ꯇꯧꯕ ꯌꯥꯏꯀꯣ ꯀꯩꯝꯇ ꯀꯥꯏꯗꯦ ꯃꯃꯥ ꯑꯣꯏꯔꯛꯄꯁꯦ ꯑꯩꯈꯣꯏꯒꯤ ꯋꯥꯈꯜꯁꯦ ꯌꯥꯝꯅ ꯆꯦꯟꯖ ꯂꯥꯛꯏ ꯃꯌꯥꯝ ꯑꯗꯨꯝ ꯈꯪꯕꯤꯔꯝꯒꯅꯤ ꯑꯗꯨꯅ ꯁꯤ ꯃꯇꯥꯡꯗ ꯋꯥꯔꯤ ꯃꯆꯥ ꯑꯃ ꯁꯥꯟꯅꯕꯁꯦ ꯌꯥꯝꯅ ꯅꯨꯡꯉꯥꯏ ꯃꯥꯏꯟꯐꯨꯜ ꯑꯣꯏꯕ ꯃꯦꯗꯤꯇꯦꯁꯟ ꯃꯌꯥꯝ ꯄꯨꯜꯂꯒ ꯇꯧꯃꯤꯟꯅꯕ ꯄ꯭ꯔꯣꯒ꯭ꯔꯥꯝꯗꯨꯗ ꯌꯥꯎꯔꯛꯇꯣꯏꯁꯦ ꯑꯩꯈꯣꯏꯒꯤ ꯕ꯭ꯔꯦꯊ ꯋꯥꯛ ꯃꯦꯗꯤꯇꯦꯁꯟ ꯑꯗꯨꯒ ꯋꯥꯔꯤ ꯋꯥꯇꯥꯏ ꯈꯔ ꯇꯤꯞꯁ ꯈꯔ ꯄꯤꯔꯛꯑꯅꯤ ꯑꯩꯅ